ꯀꯣ, ꯑꯩꯈꯣꯏ ꯀꯩꯁꯨ ꯈꯟꯗꯦ꯫ ꯑꯩꯈꯣꯏ ꯑꯗꯨꯝ ꯅꯨꯡꯉꯥꯏꯕ ꯌꯥꯏꯐꯕ ꯅꯠꯇ꯭ꯔꯒꯁꯨ ꯑꯀꯤ ꯇꯨꯖꯨꯡꯕꯗꯨ ꯈꯔ ꯂꯩꯖꯔꯒꯁꯨ ꯁꯥꯐꯅ ꯑꯗꯨꯝ ꯂꯩ ꯍꯥꯏꯇꯥꯏꯀꯣ꯫ ꯑꯗꯨꯝꯕ ꯐꯤꯕꯝ ꯑꯃꯗ ꯂꯩ꯫ ꯑꯗꯨ ꯏꯟꯗꯤꯌꯥꯗꯁꯨ ꯑꯗꯨꯝ ꯇꯠꯇꯅ ꯍꯥꯏ, ꯄ꯭ꯔꯥꯏꯝ ꯃꯤꯅꯤꯁꯇꯔꯅꯁꯨ ꯑꯗꯨꯝ ꯂꯥꯎꯊꯣꯛꯈ꯭ꯔꯦꯀꯣ꯫ ꯑꯗꯨ ꯏꯪ ꯇꯞꯄ ꯐꯤꯕꯝ ꯍꯟꯖꯤꯜꯂꯦ, ꯁ꯭ꯀꯨꯜꯁꯤꯡ ꯀꯥꯟꯅꯔꯦ, then ꯑꯗꯩ ꯃꯌꯥꯝ ꯑꯃ ꯇꯧꯔꯦ ꯍꯧꯖꯤꯛ꯫ ꯑꯗꯨꯅ ꯀꯩꯁꯨ ꯊꯣꯏꯗꯣꯛꯅ ꯑꯋꯥꯕ ꯀꯩꯁꯨ ꯂꯩꯇꯦ, ꯏꯔꯥꯡ ꯑꯁꯤ ꯃꯊꯟꯇ ꯅꯦꯝꯖꯈ꯭ꯔꯅꯤ ꯀꯥꯏꯅ ꯍꯥꯏꯕꯒꯤ ꯄꯣꯠ ꯑꯃꯁꯨ ꯄ꯭ꯔꯥꯏꯝ ꯃꯤꯅꯤꯁꯇꯔꯅ ꯄꯟꯈꯤꯕ ꯂꯩꯈ꯭ꯔꯦ꯫ ꯁꯤ ꯄꯣꯠꯁꯤꯃ ꯂꯩ꯫ Then ꯁꯤꯒꯤ ꯃꯔꯛꯁꯤꯗ ꯑꯩꯈꯣꯏꯒꯤ USꯅ ꯌꯥꯝꯅ ꯈꯪꯍꯧꯗꯅ ꯍꯥꯏꯇꯥꯔꯦꯀꯣ, ꯔꯤꯁꯦꯟꯠꯂꯤ ꯍꯥꯏꯇꯥꯔꯦ, ꯇꯥꯡ 23ꯗ ꯃꯥꯅ ꯊꯣꯔꯛꯑꯦ ꯀꯣ꯫ ꯊꯣꯔꯛꯄꯁꯤ ꯆꯤꯡꯅꯅꯤꯡꯉꯥꯏ ꯑꯣꯏꯕ ꯃꯌꯥꯝ ꯑꯃ ꯌꯥꯎꯏ꯫ ꯆꯤꯡꯅꯅꯤꯡꯉꯥꯏ ꯑꯣꯏꯕꯁꯤꯡꯒꯤ ꯃꯅꯨꯡꯗ ꯈ꯭ꯋꯥꯏꯗꯒꯤ ꯃꯔꯨꯑꯣꯏꯕ ꯆꯤꯡꯅꯕ ꯌꯥꯕ ꯑꯃꯈꯛꯇꯪ ꯍꯥꯏꯇꯥꯔꯒꯗꯤ, ꯍꯟꯗꯛꯇ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕ KNF-B ꯍꯥꯏꯇꯥꯔꯦꯀꯣ, ꯕꯔꯃꯥꯗ ꯑꯩꯈꯣꯏꯒꯤ ꯃꯣꯏꯒꯤ ꯂꯥꯟꯃꯤꯁꯤꯡ ꯍꯥꯏꯇꯥꯔꯦ, ꯀꯨꯀꯤꯒꯤ ꯆꯤꯟ ꯀꯥꯡꯕꯨꯒꯤ ꯂꯥꯟꯃꯤꯁꯤꯡꯁꯤ ꯀꯩꯅꯣꯅ, USꯀꯤ ꯃꯦꯔꯤꯟ, ꯔꯤꯇꯥꯌꯔ ꯃꯦꯔꯤꯟ ꯀꯥꯡꯕꯨꯅ ꯑꯩꯈꯣꯏꯒꯤ ꯃꯇꯦꯡ ꯄꯥꯡꯉꯤ ꯍꯥꯏꯅ, ꯃꯇꯦꯡ ꯄꯥꯡꯉꯤ, then ꯂꯥꯟꯃꯤꯒꯤ ꯇ꯭ꯔꯦꯅꯤꯡ ꯄꯤꯌꯦꯅ ꯍꯥꯏꯕꯒꯤ ꯄꯣꯠ ꯑꯃꯈꯛꯁꯤ ꯁꯣꯁꯤꯌꯦꯜ ꯃꯦꯗꯤꯌꯥꯗ ꯂꯥꯛꯈ꯭ꯔꯦꯕꯀꯣ꯫ ꯑꯗꯨ ꯑꯣꯏꯔꯒꯗꯤ ꯉꯁꯥꯏ ꯑꯩꯈꯣꯏꯅ ꯅꯍꯥꯟꯋꯥꯏ ꯍꯥꯏꯅꯔꯤꯕ, ꯏꯟꯗꯤꯌꯥꯒꯤ ꯏꯟꯇꯔꯦꯁ ꯑꯃ ꯂꯩ, ꯑꯗꯒꯤꯗꯤ ꯂꯥꯟꯁꯤꯗ USꯁꯨ ꯌꯥꯎꯏ, ꯃꯇꯦꯡ ꯄꯥꯡꯉꯤ ꯍꯥꯏꯕ ꯄꯣꯠꯁꯦ, ꯉꯁꯥꯏ ꯀꯨꯀꯤ ꯀꯥꯡꯕꯨꯁꯤꯗ USꯁꯨ ꯃꯇꯦꯡ ꯄꯥꯡꯉꯤ ꯍꯥꯏꯕ ꯄꯣꯠ ꯑꯃ ꯅꯍꯥꯟꯋꯥꯏꯗꯒꯤ ꯍꯥꯏꯅꯔꯛꯄ ꯋꯥꯁꯤ ꯁꯨꯝ ꯇꯧꯕꯁꯦ ꯍꯧꯖꯤꯛꯇꯤ ꯑꯐꯣꯡꯕ ꯑꯣꯏꯔꯛꯏ, then ꯑꯆꯨꯝꯕ ꯑꯣꯏꯔꯛꯄ꯭ꯔꯥ ꯍꯥꯏꯅ ꯈꯜꯂꯦꯕꯀꯣ꯫ ꯑꯗꯨꯅ ꯉꯁꯥꯏꯒꯤ ꯍꯧꯖꯤꯛꯀꯤꯗ ꯔꯥꯖꯅ ꯊꯝꯕꯤꯈꯤꯕꯗꯣ, ꯑꯩꯈꯣꯏꯒꯤ ꯖꯤꯑꯣ ꯄꯣꯂꯤꯇꯤꯀꯦꯜ ꯍꯥꯏꯕ ꯄꯣꯠꯇꯣ, ꯆꯥꯏꯅꯥꯒꯤ ꯐꯦꯛꯇꯔ, ꯔꯁꯤꯌꯥꯒꯤ ꯐꯦꯛꯇꯔ, ꯁꯤ ꯂꯥꯛꯀꯥꯟꯗ ꯏꯟꯗꯤꯌꯥꯒ ꯄꯥꯏꯃꯤꯟꯅꯔꯒ ꯀꯣ, ꯏꯟꯗꯤꯌꯥꯒ ꯄꯨꯟꯅ ꯄꯨꯟꯁꯤꯟꯅꯔꯒ ꯅꯨꯡꯗ ꯏꯆꯦꯜ ꯑꯃ ꯆꯦꯟꯕꯒꯤ ꯃꯃꯤ ꯑꯃ ꯑꯗꯨꯝ ꯇꯥꯏꯌꯦꯕꯀꯣ꯫ ꯑꯗꯣ ꯍꯧꯖꯤꯛꯀꯤ ꯑꯦꯗꯚꯥꯏꯖꯔꯤꯁꯤ ꯑꯃꯔꯣꯝꯗ ꯍꯥꯏꯔꯒꯗꯤ ꯏꯟꯗꯤꯌꯥꯗ, ꯏꯟꯗꯤꯌꯥꯒꯤ ꯂꯨꯆꯤꯡꯕꯁꯤꯡ ꯍꯥꯏꯇꯥꯔꯦꯀꯣ, ꯃꯔꯨꯑꯣꯏꯅ ꯒꯚꯔꯟꯃꯦꯟ ꯄꯥꯏꯕꯁꯤꯒꯤ ꯃꯃꯥꯏꯗ ꯈꯨꯄꯥꯛꯅ ꯊꯥꯕꯅꯦꯅ ꯂꯧꯁꯨ ꯌꯥꯏ꯫ ꯅꯪꯒꯤ ꯂꯩꯄꯥꯛꯁꯤꯗ ꯁꯤꯒꯨꯝꯕ ꯊꯧꯗꯣꯛ ꯑꯃ ꯊꯣꯛꯏꯅ ꯃꯥꯂꯦꯝꯗ ꯄꯥꯎꯊꯣꯛꯄꯁꯨ ꯃꯈꯜ ꯑꯃꯅꯦꯕꯀꯣ꯫ ꯁꯤꯁꯨ ꯏꯀꯥꯏꯅꯤꯡꯉꯥꯏꯗꯤ ꯑꯣꯏꯕ꯫ ꯑꯗꯨꯒ then ꯃꯨꯐꯇꯤ ꯀꯩꯗꯧꯔꯦ? ꯉꯁꯥꯏꯒꯤ ꯆꯥꯏꯅꯥꯒꯤ ꯂꯥꯛꯏꯕ, ꯃꯥꯅ ꯃꯥꯒꯤ ꯃꯁꯥ ꯃꯔꯦꯡ ꯐꯜꯅ, then ꯑꯗꯒꯤꯗꯤ US ꯊꯦꯡꯅꯅꯕ ꯍꯣꯠꯅꯔꯛꯄꯁꯤꯗ ꯃꯥꯁꯦ ꯀꯃꯥꯏꯅ ꯇꯧꯅ ꯀꯥꯎꯟꯇꯔ ꯇꯧꯒꯗꯒꯦꯅ ꯍꯥꯏꯔꯒꯗꯤ, ꯉꯁꯥꯏꯒꯤ ꯕꯔꯃꯥꯁꯦ ꯄꯥꯏꯕ ꯇꯥꯏ꯫ USꯅ ꯕꯔꯃꯥ ꯄꯥꯏꯗꯕ ꯁꯨꯡꯌꯥ ꯌꯥꯗꯦꯕꯀꯣ꯫ ꯑꯗꯣ USꯅ ꯕꯔꯃꯥ ꯄꯥꯏꯕ ꯍꯥꯏꯕꯁꯤ ꯑꯔꯥꯏꯕꯗꯤ ꯑꯣꯏꯗꯦ꯫ ꯃꯔꯝꯗꯤ ꯆꯥꯏꯅꯥꯒ ꯌꯥꯝ ꯅꯛꯅꯕ, ꯆꯥꯏꯅꯥꯒꯤ ꯏꯀꯣꯅꯣꯃꯤꯗ ꯃꯄꯥꯟ ꯇꯥꯡꯕ ꯁ꯭ꯇꯦꯠ, ꯂꯩꯕꯥꯛ ꯑꯃ ꯑꯣꯏꯕꯅꯤꯅ, ꯑꯗꯨꯅ ꯃꯁꯤ ꯃꯣꯏꯒ ꯄꯥꯏꯔꯣ ꯌꯥꯔꯣꯏ ꯍꯥꯏꯔꯒꯗꯤ ꯃꯣꯏꯗꯒꯤ ꯃꯆꯦꯠ ꯇꯥꯅꯕ ꯍꯣꯠꯅꯔꯤꯕ ꯀꯥꯡꯕꯨꯗ ꯏꯟꯁꯤꯜꯂꯒ ꯃꯣꯏ ꯌꯥꯎꯁꯟꯕ ꯍꯥꯏꯁꯤ ꯌꯥꯝ ꯃꯔꯨ ꯑꯣꯏꯕ ꯄꯣꯠ ꯑꯃ ꯑꯣꯏꯌꯦꯕꯀꯣ꯫ ꯑꯗꯨꯅ ꯉꯁꯥꯏꯒꯤ ꯆꯤꯟꯒꯤꯗ ꯂꯩꯔꯤꯕ, ꯆꯤꯟ ꯁ꯭ꯇꯦꯠꯇ ꯂꯩꯔꯤꯕ, ꯃ꯭ꯌꯥꯟꯃꯥꯔꯒꯤ ꯆꯤꯟ ꯁ꯭ꯇꯦꯠꯇ ꯂꯩꯔꯤꯕ ꯉꯁꯥꯏꯒꯤ ꯀꯩꯅꯣꯁꯤꯡ, KNA-Bꯒꯨꯝꯕ ꯑꯇꯩ ꯑꯇꯩ ꯃꯌꯥꯝ ꯂꯥꯜꯍꯧꯕ ꯃꯌꯥꯝꯁꯦ, ꯑꯁꯤ ꯃꯣꯏ ꯃꯈꯥꯗ ꯇ꯭ꯔꯦꯅꯤꯡ ꯑꯗꯨꯝ ꯄꯤꯒꯅꯤ, ꯑꯗꯨꯝ ꯈꯨꯠꯂꯥꯏ ꯃꯇꯦꯡ ꯑꯗꯨꯝ ꯄꯥꯡꯁꯤꯟꯕꯒꯤ ꯄꯣꯠꯁꯦ ꯑꯗꯨꯝ ꯂꯩꯕ꯭ꯔꯥ ꯍꯥꯏꯅ ꯈꯜꯂꯦꯕꯀꯣ꯫ ꯃꯁꯤ ꯑꯩꯈꯣꯏꯅ ꯌꯥꯝ ꯆꯝꯅ ꯍꯥꯏꯇꯥꯔꯦ, ꯑꯩꯈꯣꯏꯒꯤ ꯀꯩꯅꯣꯗ, ꯔꯝꯕꯣꯒꯤ ꯃꯥꯒꯤ ꯐꯤꯂꯝ ꯃꯌꯥꯝ ꯂꯩꯗꯅ, ꯑꯗꯨꯁꯨ ꯑꯗꯨꯝ ꯌꯥꯎꯏꯀꯣ꯫ ꯕꯪꯒ꯭ꯂꯥꯗꯦꯁꯇ, ꯁꯣꯔꯤ, ꯀꯩꯅꯣꯗ, ꯑꯐꯒꯥꯅꯤꯁꯇꯥꯟꯗ ꯅꯦꯛꯑꯒ ꯀꯣ, ꯅꯦꯛꯑꯒ ꯊꯥꯖꯤꯜꯂꯤ ꯃꯣꯏꯅꯀꯣ꯫ ꯃꯣꯏꯒꯤ ꯂꯥꯟꯃꯤꯃꯛ ꯅꯠꯇ꯭ꯔꯒꯁꯨ ꯃꯣꯏꯅ ꯅꯦꯛꯑꯒ ꯊꯥꯖꯤꯟꯕ, ꯇ꯭ꯔꯦꯅꯤꯡ ꯄꯤꯕ, then operation ꯑꯃ ꯇꯧꯕꯗ ꯑꯗꯨꯝ ꯌꯥꯎꯍꯜꯂꯦꯕꯀꯣ꯫ ꯁꯤꯒꯤ ꯄꯣꯠꯁꯦ ꯑꯁꯤꯗꯁꯨ ꯑꯗꯨꯝ ꯃ꯭ꯌꯥꯟꯃꯥꯔꯗꯁꯨ ꯇꯧꯔꯝꯒꯗ꯭ꯔꯥ ꯍꯥꯏꯕꯒꯤ ꯆꯤꯡꯅꯕ ꯌꯥꯕ ꯄꯣꯠ ꯃꯌꯥꯝ ꯑꯃ ꯂꯩꯌꯦꯕ꯫ ꯍꯧꯖꯤꯛ ꯌꯦꯡꯉꯁꯤ꯫ ꯃꯅꯤꯄꯨꯔꯁꯤ ꯆꯪꯒꯅꯨ ꯍꯥꯏꯕꯒꯤ ꯄꯣꯠꯁꯦ ꯅꯍꯥꯟꯈꯣꯏ ꯍꯥꯏꯗꯦ, ꯍꯧꯖꯤꯛ ꯍꯥꯏꯔꯛꯏ꯫ ꯑꯗꯨꯅ ꯍꯥꯏꯕꯁꯨ ꯑꯗꯨꯝ ꯌꯥꯏ, ꯅꯍꯥꯟꯋꯥꯏꯁꯨ ꯑꯗꯨꯝ ꯍꯥꯏꯕ ꯌꯥꯏ꯫ ꯍꯧꯖꯤꯛ ꯍꯥꯏꯕꯗ ꯃꯇꯥꯡꯗꯤ ꯆꯥꯐꯥꯠꯇꯦꯅ ꯍꯥꯏꯕ ꯋꯥꯅꯤ, ꯑꯩꯈꯣꯏꯅꯀꯣ ꯁꯨꯝ ꯈꯟꯅꯕꯩ ꯋꯥꯅꯦꯕꯀꯣ꯫ ꯇꯥꯏꯃꯤꯡꯁꯦ꯫ ꯇꯥꯏꯃꯤꯡꯁꯦꯀꯣ꯫ ꯑꯗꯣ FIR 11,000 ꯂꯩꯔꯤꯅꯦꯕꯀꯣ꯫ ꯁꯤ ꯑꯩꯈꯣꯏ ꯌꯥꯝ ꯅꯤꯡꯁꯤꯡꯒꯗꯕꯅꯤꯀꯣ꯫ FIR 11,000 ꯂꯧꯈꯠꯂꯒ ꯂꯩꯔꯤꯅꯤ꯫ ꯄꯤꯛꯈ꯭ꯔꯕ ꯃꯅꯤꯄꯨꯔ ꯍꯥꯏꯕ ꯁ꯭ꯇꯦꯠꯁꯤꯗ FIR 11,000 ꯉꯥꯜꯂꯒ ꯂꯩꯔꯤꯅꯤꯀꯣ꯫ Then ꯑꯇꯣꯞꯄ ꯑꯃꯅ ꯑꯩꯈꯣꯏꯒꯤ ꯃꯤ 220, 30 ꯁꯤ ꯊꯋꯥꯏ ꯃꯥꯡꯈ꯭ꯔꯕꯅꯦꯕ, ꯀꯌꯥꯝ ꯊꯤ ꯐꯪꯗꯅ ꯂꯩꯔꯤꯅꯦꯕꯀꯣ꯫ ꯁꯤ ꯑꯃ꯫ Then ꯑꯇꯣꯞꯄ ꯑꯃꯅ ꯀꯃꯥꯏꯅ ꯇꯧꯔꯦ? ꯑꯩꯈꯣꯏꯒꯤ ꯅꯣꯡꯃꯩ ꯃꯌꯥꯝ ꯑꯃ ꯐꯣꯡꯅ ꯍꯥꯏꯇꯥꯔꯦꯀꯣ, ꯑꯃꯁꯨꯡ ꯂꯣꯟꯅ, ꯅꯣꯡꯃꯩꯒꯤ ꯀꯩꯊꯦꯜꯒ ꯆꯞ ꯃꯥꯟꯅꯅ ꯂꯩꯔꯕꯅꯤꯀꯣ꯫ ꯅꯣꯡꯃꯩꯁꯤ ꯌꯥꯝ ꯐꯖꯅ ꯄꯥꯏꯅꯔꯕ, ꯆꯤꯡꯗꯁꯨ ꯐꯖꯅ ꯂꯩꯔꯦ, ꯇꯝꯗꯁꯨ ꯐꯖꯅ ꯂꯩꯔꯦ꯫ ꯅꯣꯡꯃꯩꯒꯤ ꯅꯣꯡꯃꯩ ꯉꯥꯛꯇ ꯉꯥꯏꯔꯦ ꯍꯧꯖꯤꯛꯀꯣ꯫ ꯋꯥ ꯉꯥꯡꯉꯨ ꯌꯥꯗꯦ ꯍꯧꯖꯤꯛ꯫ ꯌꯨ ꯌꯣꯟꯐꯝꯗꯁꯨ ꯅꯣꯡꯃꯩ ꯑꯗꯨꯝ ꯀꯥꯞꯄꯤ ꯀꯣ, ꯒꯟꯖꯥ ꯊꯛꯐꯝꯗꯁꯨ ꯑꯗꯨꯝ ꯀꯥꯞꯄꯤ, ꯂꯧ ꯎꯐꯝꯗꯁꯨ ꯑꯗꯨꯝ ꯀꯥꯞꯄ꯫ ꯁꯤ ꯅꯣꯡꯃꯩ ꯄꯪꯀꯥꯞꯇ ꯀꯥꯞꯄ, ꯑꯗꯒꯤ ꯁꯦꯜꯒꯤ ꯗꯤꯃꯥꯟ ꯇꯧꯔꯦ, ꯄꯪꯀꯥꯞꯇ ꯀꯥꯞꯄꯒꯤ ꯐꯤꯕꯝ ꯑꯃ ꯑꯗꯨꯝ ꯑꯩꯈꯣꯏꯅ ꯊꯦꯡꯅꯔꯤꯁꯤꯅꯦꯕꯀꯣ꯫ ꯅꯣꯡꯃꯩ ꯌꯥꯝ ꯂꯩ꯫ ꯅꯣꯡꯃꯩ ꯌꯥꯝ ꯂꯩꯔꯒꯗꯤ ꯑꯩꯈꯣꯏꯒꯤ ꯀꯩꯅꯣꯒꯤ ꯂꯩꯄꯥꯛꯁꯤꯗ ꯂꯩꯔꯤꯕ ꯃꯤꯆꯝ ꯃꯤꯌꯥꯝꯗꯤ ꯑꯗꯨꯝ ꯄꯨ ꯊꯥꯡ ꯉꯝꯗꯕ ꯑꯋꯥꯕ ꯑꯗꯨꯝ ꯅꯪꯕ ꯍꯥꯏꯁꯦ ꯍꯧꯅꯕꯤꯅꯦꯕꯀꯣ꯫ ꯑꯗꯨꯅ ꯁꯤꯒꯨꯝꯕ ꯄꯣꯠ ꯑꯃꯁꯨ ꯂꯩ꯫ ꯑꯗꯨꯒꯤ ꯃꯊꯛꯇ ꯑꯃꯨꯛ ꯌꯨꯝ 10,000 ꯍꯦꯟꯅ ꯃꯩ ꯊꯥꯈ꯭ꯔꯕꯅꯦꯕꯀꯣ꯫ ꯑꯗꯒꯤꯗꯤ ꯀꯩꯗꯧꯔꯦ? ꯏꯟꯇꯔꯅꯦꯜꯂꯤ ꯗꯤꯁꯄ꯭ꯂꯦꯁ ꯄꯥꯔꯁꯟꯁꯦ 60,000ꯒꯤ ꯃꯊꯛꯇ ꯂꯩꯔꯤꯅꯦ, ꯅꯠꯇ꯭ꯔꯥ? ꯁꯤ ꯑꯗꯨꯅ ꯄꯤꯛꯇꯤ, ꯁ꯭ꯀ꯭ꯋꯥꯔ ꯀꯤꯂꯣꯃꯤꯇꯔꯗꯤ ꯀꯌꯥꯅꯣ? 23,000ꯃꯨꯛꯇꯅꯤ ꯆꯥꯎꯔꯤꯕ꯫ ꯁꯤꯗ ꯊꯣꯛꯏꯕ ꯃꯌꯥꯝꯁꯤ ꯌꯦꯡꯉꯨ, ꯕꯥꯎꯟꯗꯔꯤꯒ ꯑꯃꯨꯛ ꯈꯥꯖꯤꯟꯗꯅ ꯑꯃꯨꯛ ꯆꯤꯡ, ꯀꯩꯅꯣ, ꯀꯨꯀꯤꯒꯤ ꯑꯦꯔꯤꯌꯥ ꯑꯃꯨꯛ ꯍꯥꯏ, ꯑꯗꯒꯤ ꯃꯩꯇꯩꯒꯤ ꯑꯦꯔꯤꯌꯥꯅ ꯑꯃꯨꯛ ꯍꯥꯏ꯫ ꯏꯟꯗꯤꯌꯥ ꯒꯚꯔꯟꯃꯦꯟꯠꯅ ꯇꯧꯕꯤꯔꯤ ꯃꯔꯛꯁꯤꯗ ꯀꯃꯥꯏꯅ ꯇꯧꯗꯅ ꯑꯩꯈꯣꯏ ꯁꯤꯇꯤꯖꯦꯟ ꯑꯃꯅ, ꯂꯩꯄꯥꯛ ꯑꯃꯒꯤ ꯁꯤꯇꯤꯖꯦꯟ ꯑꯃꯅ ꯃꯅꯤꯄꯨꯔꯗ ꯂꯥꯛꯑꯒ ꯀꯔꯤꯅꯣ ꯃꯥꯅ ꯇꯧꯗꯣꯏꯁꯦ? ꯃꯣꯏꯗꯤ ꯇꯣꯛꯈ꯭ꯔꯣꯅꯦ꯫ ꯑꯩꯈꯣꯏ ꯁꯤꯗ ꯈꯨꯟꯗꯥꯔꯤꯕ ꯃꯩꯇꯩ ꯑꯩꯈꯣꯏꯁꯦ ꯑꯁꯤꯐꯥꯎꯗ ꯂꯝ ꯑꯝꯇꯪ ꯀꯣꯏꯖꯔꯒ ꯉꯥꯏꯍꯥꯛꯇꯪ ꯄꯣꯊꯥꯖꯕꯒꯤ ꯅꯨꯡꯉꯥꯏꯖꯕ ꯃꯐꯝꯗꯨ ꯀꯗꯥꯏ ꯀꯣꯏꯗꯣꯏꯅꯣ? ꯌꯦꯡꯁꯦꯕꯀꯣ꯫ ꯑꯗꯨꯗꯤ ꯂꯥꯏꯔꯅ ꯌꯨꯝꯗ ꯆꯪꯉꯒ ꯑꯩꯈꯣꯏ ꯇꯦꯞ ꯔꯦꯀꯣꯔꯠ ꯑꯃꯇꯪ ꯀꯣ, ꯅꯠꯇ꯭ꯔꯒ ꯏꯁꯩ ꯑꯃꯇꯪ ꯈꯤꯇꯪ ꯍꯧꯅ ꯊꯥꯒꯦ ꯁꯤ, ꯑꯁ, ꯃꯤꯅ ꯀꯔꯤ ꯍꯥꯏꯔꯛꯀꯗꯒꯦꯅ ꯀꯤꯅ ꯑꯩꯈꯣꯏ ꯊꯥ ꯉꯝꯗꯦꯕꯀꯣ꯫ ꯑꯩꯈꯣꯏꯒꯤ ꯅꯨꯡꯉꯥꯏꯕꯒꯤ ꯄꯨꯟꯁꯤꯔꯣꯜꯗꯣ ꯇꯥꯝꯈ꯭ꯔꯦꯕ ꯍꯧꯖꯤꯛꯀꯣ, ꯇꯥꯝꯈ꯭ꯔꯦ꯫ ꯑꯗꯨꯒꯨꯝꯕ ꯐꯤꯕꯝ ꯑꯃ ꯂꯩ꯫ ꯁꯤꯒꯨꯝꯕ ꯐꯤꯕꯝꯁꯤꯗ ꯁꯤꯃ ꯂꯩꯕꯅꯤꯅ USꯅ ꯑꯊꯤꯡꯕ ꯊꯝꯕ ꯍꯥꯏꯁꯦ ꯑꯗꯨꯝ ꯑꯔꯨꯕ ꯄꯣꯠ ꯀꯩꯁꯨ ꯑꯣꯏꯗꯦꯕꯀꯣ꯫ ꯑꯔꯨꯕ ꯑꯣꯏꯗꯦ꯫ ꯂꯨꯔꯤꯗꯤ, ꯑꯩꯅ ꯂꯨꯔꯤ, ꯑꯩꯅ ꯄꯥꯈꯠꯂꯤꯗꯤ ꯀꯩꯅꯣ, ꯑꯩꯅ ꯍꯥꯏꯖꯕ ꯀꯥꯟꯗ, ꯃꯥꯅ ꯑꯊꯤꯡꯕ ꯊꯝꯃꯀꯥꯟꯗ ꯀꯩꯗꯧꯔꯦ? ꯌꯨꯔꯣꯞ ꯀꯟꯇ꯭ꯔꯤꯒꯤ ꯂꯩꯕꯥꯛ ꯃꯌꯥꯝꯁꯤꯡꯁꯤꯁꯨ ꯑꯝꯇ ꯆꯪꯕ ꯌꯥꯔꯣꯏ꯫ ꯁꯤꯗ ꯌꯥꯔꯣꯏꯗꯕꯅꯤ, ꯁꯤ ꯅꯤꯌꯣꯝ ꯑꯃꯅꯤꯀꯣ ꯁꯦ꯫ ꯃꯣꯏ ꯑꯄꯨꯟꯕ ꯑꯣꯏꯅ ꯂꯥꯛꯇꯣꯏꯅꯤ ꯂꯣꯏꯅꯃꯛ꯫ ꯑꯗꯒꯤꯗꯤ ꯑꯇꯩ ꯑꯇꯩ ꯂꯩꯕꯥꯛ ꯃꯌꯥꯝꯁꯦ ꯑꯝꯇ ꯂꯥꯛ ꯌꯥꯔꯔꯣꯏ꯫ ꯑꯗꯨꯗꯤ ꯀꯔꯥꯏꯅꯣ? ꯑꯩꯈꯣꯏꯗꯤ ꯔꯤꯁꯣꯔꯁꯁꯨ ꯂꯩꯇꯦ꯫ ꯔꯤꯁꯣꯔꯁ ꯂꯩꯇꯕꯅꯤꯅ ꯀꯩꯗꯧꯔꯦ? ꯑꯩꯈꯣꯏ ꯃꯅꯤꯄꯨꯔꯒꯤ ꯈ꯭ꯋꯥꯏꯗꯒꯤ ꯁꯥꯟꯕ ꯃꯤꯠꯌꯦꯡ ꯁꯦꯜ ꯂꯥꯛꯀꯅꯦꯅ ꯄꯥꯔꯤꯁꯤ ꯇꯨꯔꯤꯖꯝꯅꯦꯕ, ꯅꯠꯇ꯭ꯔꯣ? ꯇꯨꯔꯤꯖꯝꯁꯤ ꯑꯅꯥ ꯑꯃ ꯐꯪꯉꯔꯣꯏ ꯍꯧꯖꯤꯛ꯫ ꯑꯅꯥ ꯑꯃ ꯐꯪꯉꯔꯣꯏꯀꯣ꯫ ꯍꯧꯖꯤꯛꯀꯤ ꯚꯦꯠꯅꯥꯝꯗ, ꯑꯗꯒꯤ then ꯊꯥꯏꯂꯦꯟꯗ ꯂꯥꯛꯏꯁꯤꯗꯤ ꯉꯁꯥꯏꯒꯤ ꯇꯨꯔꯤꯁꯁꯤꯅꯦꯕꯀꯣ꯫ ꯇꯨꯔꯤꯁꯁꯤ ꯑꯣꯛꯅꯅꯕ ꯍꯣꯠꯅꯕꯅꯦꯕ꯫ ꯑꯣꯛꯅꯕ ꯍꯣꯠꯅꯕꯁꯤ ꯃꯌꯥꯝꯁꯤꯗꯒꯤ ꯂꯧꯍꯧꯅꯕ, ꯃꯨꯜꯍꯧꯅꯕ, ꯍꯥꯏꯕꯗꯤ ꯃꯣꯏ ꯍꯦꯛ ꯑꯄꯥꯝꯕꯈꯩ ꯄꯤꯕꯅꯦꯕꯀꯣ꯫ ꯑꯗꯨꯅ ꯚꯤꯁꯥꯐꯥꯎ ꯂꯧꯗ꯭ꯔꯕꯅꯦꯕ ꯀꯣ꯫ ꯚꯤꯁꯥꯐꯥꯎ ꯂꯧꯗꯅ ꯐ꯭ꯔꯤ ꯆꯪꯍꯜꯂꯤꯅꯦꯕ꯫ ꯆꯪꯉꯣ, ꯆꯪꯉꯣ, ꯆꯪꯉꯣ ꯍꯥꯏꯅ ꯇꯧꯔꯒ, RC ꯃꯆꯦꯠ ꯑꯃ ꯇꯧꯔꯒ ꯆꯪꯍꯜꯂꯒ, ꯃꯥꯅ ꯄꯩꯁꯥꯁꯦ ꯑꯗꯨꯗ ꯍꯦꯛ ꯌꯥꯔꯤꯈꯩ ꯇꯥꯜꯍꯜꯂꯤꯅꯦꯕ ꯃꯤꯌꯥꯝ ꯂꯥꯛꯏꯁꯤꯡꯗꯨꯒꯤꯀꯣ꯫ ꯄꯣꯠ ꯌꯣꯟꯒꯅꯤ, ꯑꯆꯥ ꯑꯊꯛ ꯌꯣꯟꯒꯅꯤ, ꯅꯨꯡꯉꯥꯏ꯫ ꯃꯣꯏꯅ ꯄꯥꯝꯃꯉꯩ ꯐꯪꯍꯜꯂꯒ ꯄꯩꯁꯥ ꯃꯌꯥꯝꯗꯣ ꯈꯣꯛꯑꯒ ꯂꯧꯔꯒ ꯂꯩꯄꯥꯛꯇꯨꯒꯤ ꯏꯀꯣꯅꯣꯃꯤ ꯁꯥꯒꯠꯂꯤꯅꯦꯕꯀꯣ꯫ ꯑꯩꯈꯣꯏꯒꯤ ꯏꯀꯣꯅꯣꯃꯤꯗꯤ ꯅꯣꯡꯃꯩ ꯀꯥꯞꯄꯨ ꯂꯥꯎ ꯍꯥꯏꯗꯧ ꯃꯥꯜꯂꯦ ꯆꯤꯡꯈꯣꯡ ꯆꯤꯡꯌꯥꯗ꯫ "ꯂꯥꯛꯑꯣ, ꯂꯥꯛꯑꯣ, ꯂꯥꯛꯑꯣ, ꯅꯣꯡꯃꯩ ꯌꯥꯝ ꯍꯣꯡꯉꯦ, ꯂꯥꯛꯑꯣ꯫ ꯑꯗꯨꯒ ꯂꯥꯛꯑꯒ ꯅꯣꯡꯃꯩ ꯀꯥꯞꯄ, ꯃꯈꯜ ꯈꯨꯗꯤꯡꯒꯤ ꯅꯣꯡꯃꯩꯁꯦ ꯀꯥꯞꯄ ꯌꯥꯅꯤ ꯅꯣꯏ, ꯑꯗꯨꯒ ꯄꯩꯁꯥ ꯄꯤꯔꯝꯃꯣꯅ" ꯑꯗꯨ ꯍꯥꯏꯕ ꯌꯥꯅꯦꯅ ꯈꯜꯂꯦꯕ꯫ ꯇꯧꯕꯇꯗꯤ ꯅꯣꯡꯃꯩ ꯃꯔꯨ ꯑꯃꯃꯝ ꯀꯥꯞꯄꯗꯅꯦ ꯂꯨꯄꯥ 300ꯗꯤ ꯂꯧꯅꯤꯀꯣ ꯀꯥꯏꯅ ꯁꯨꯃꯥꯏꯅ ꯇꯧꯔꯒ ꯇꯥꯟꯗꯧꯕ ꯃꯉꯥꯏꯔꯦꯕꯀꯣ꯫ ꯑꯗꯨꯝꯕ ꯁꯤꯒꯨꯝꯕ ꯅꯨꯡꯉꯥꯏꯇꯕ ꯐꯤꯕꯝ ꯑꯃ ꯂꯩ꯫ ꯑꯗꯨꯅ ꯑꯩꯈꯣꯏꯅ ꯂꯥꯛꯏꯗꯤ ꯍꯧꯖꯤꯛ ꯀꯃꯥꯏꯅ ꯇꯧꯗꯅ ꯁꯤꯒꯤ ꯐꯤꯕꯝꯁꯤ ꯀꯩꯗꯧꯉꯩ ꯐꯥꯗꯣꯏꯅꯣ ꯍꯥꯏꯁꯦ ꯍꯥꯏꯕ ꯉꯝꯕ꯭ꯔꯥ? ꯍꯥꯏꯕ ꯉꯝꯗꯦꯀꯣ ꯍꯧꯖꯤꯛ ꯐꯥꯎꯕ꯫ Then ꯐꯅꯕ ꯍꯣꯠꯅꯔꯤ, ꯐꯍꯜꯂꯛꯀꯅꯤ꯫ ꯏꯟꯗꯤꯌꯥ ꯒꯚꯔꯟꯃꯦꯟꯠꯁꯨ ꯇꯨꯃꯤꯟꯅ ꯂꯩꯔꯝꯃꯣꯏ꯫ ꯂꯩꯔꯝꯃꯣꯏ, ꯂꯩꯔꯝꯃꯣꯏ ꯉꯥꯛꯇꯅꯤꯀꯣ, ꯅꯠꯇ꯭ꯔꯥ? ꯂꯩꯔꯝꯃꯣꯏ, ꯂꯩꯔꯝꯃꯣꯏꯗꯣ ꯂꯩꯔꯝꯃꯣꯏꯗ ꯑꯗꯨꯝ ꯂꯩꯇ꯭ꯔ ꯂꯩꯔꯦ ꯑꯗꯨꯝ ꯍꯧꯖꯤꯛ ꯐꯥꯎꯕꯀꯣ꯫ ꯑꯗꯣ ꯆꯍꯤ 1ꯒ ꯊꯥ 3 ꯍꯧꯈ꯭ꯔꯦ, ꯅꯠꯇ꯭ꯔꯥ? ꯁꯤ ꯍꯧꯖꯤꯜꯂꯛꯑꯦꯕꯀꯣ꯫ ꯍꯧꯖꯤꯛ ꯑꯩꯈꯣꯏꯒꯤ ꯂꯥꯏꯕꯛ ꯀꯗꯥꯏꯗ ꯂꯩꯒꯦ? ꯑꯩꯈꯣꯏ ꯂꯥꯏꯕꯛ ꯀꯩꯝ ꯂꯩꯇꯦꯀꯣ꯫ ꯑꯗꯨꯅ ꯁꯦꯜ ꯊꯨꯝꯗ ꯌꯦꯡꯉꯤ, ꯏꯀꯣꯅꯣꯃꯤꯗ ꯌꯦꯡꯉꯤ, ꯎꯄ꯭ꯔꯥꯡ ꯎꯞꯈ꯭ꯔꯦ, ꯅꯠꯇ꯭ꯔꯥ? ꯏꯗꯨꯀꯦꯁꯟꯗ ꯌꯦꯡꯉꯤ, ꯃꯈ꯭ꯋꯥꯡ ꯇꯦꯛꯑꯦ꯫ ꯆꯨꯝꯃꯤꯀꯣ? ꯑꯗꯨꯕꯨ ꯁꯦꯜ ꯌꯥꯝ ꯊꯥꯗꯔꯛꯈ꯭ꯔꯦꯅ ꯍꯥꯏ꯫ ꯊꯥꯗꯕꯗꯣ ꯆꯦꯗ ꯊꯥꯗꯔꯝꯒꯅꯤ ꯀꯣ꯫ ꯀꯩꯁꯨ ꯄꯩꯁꯥ ꯁꯦꯜ ꯑꯣꯏꯅ ꯀꯩꯁꯨ ꯂꯩꯔꯣꯏ꯫ ꯕꯖꯦꯠꯅꯤ ꯍꯥꯏꯕ ꯋꯥꯅꯦꯕꯀꯣ꯫ ꯕꯖꯦꯠ ꯍꯥꯏꯁꯦ ꯀꯩꯅꯣ? ꯆꯦꯗ ꯂꯩꯕ ꯕꯖꯦꯠꯅꯤ ꯀꯣ꯫ ꯁꯦꯜ ꯑꯣꯏꯅ ꯀꯩꯁꯨ ꯃꯔꯥꯡ ꯀꯥꯏꯅ ꯀꯩꯁꯨ ꯂꯩ ꯄꯣꯟꯇꯦꯕꯀꯣ꯫ ꯑꯗꯨꯒꯨꯝꯕ ꯁꯤꯒꯨꯝꯕ ꯃꯌꯥꯝ ꯑꯃ ꯑꯩꯈꯣꯏꯅ ꯊꯦꯡꯅꯔꯤꯕ ꯈ꯭ꯋꯥꯏꯗꯒꯤ ꯈꯝ ꯊꯦꯡꯅ ꯈꯨꯗꯣꯡꯆꯥꯗꯕ ꯃꯌꯥꯝ ꯑꯃ ꯑꯩꯈꯣꯏꯒꯤ ꯃꯅꯤꯄꯨꯔꯗ ꯊꯦꯡꯅꯩ, ꯊꯦꯡꯅꯔꯤꯁꯦ꯫ ꯑꯗꯨꯅ ꯑꯩꯈꯣꯏ ꯑꯃꯦꯔꯤꯀꯥ, USꯇ ꯇꯥꯏꯅꯒꯨꯝꯁꯦ ꯀꯣ, then ꯏꯟꯗꯤꯌꯥꯗ ꯇꯥꯏꯅꯒꯨꯝꯁꯦꯕꯀꯣ꯫ ꯑꯩꯈꯣꯏꯒꯤ ꯔꯤꯌꯦꯂꯤꯇꯤꯁꯤ ꯈꯪꯁꯦꯕꯀꯣ꯫ ꯑꯗꯨꯒ ꯑꯩꯈꯣꯏ ꯀꯩꯗꯧꯒꯗꯒꯦꯗꯣ ꯑꯩꯈꯣꯏ ꯂꯦꯞꯁꯦꯕꯀꯣ꯫ ꯂꯦꯞꯁꯦꯕ꯫ ꯂꯥꯟꯁꯦ ꯑꯗꯨꯝ ꯑꯩꯈꯣꯏ ꯑꯗꯨꯝ ꯇꯧꯕꯒꯤ ꯇꯉꯥꯏ ꯐꯗꯕ ꯂꯩꯕ꯭ꯔꯥ? ꯁꯨꯃꯥꯏꯅ ꯂꯥꯜꯂꯛꯇ ꯑꯩꯈꯣꯏ ꯑꯗꯨꯝ ꯍꯤꯡꯁꯤꯔꯥ ꯀꯣ? ꯁꯤꯒꯁꯦ ꯑꯩꯈꯣꯏ ꯑꯗꯨꯝ ꯈꯟꯅꯕ ꯃꯇꯝ ꯑꯣꯏ꯫ ꯑꯗꯨꯒ then ꯑꯩꯈꯣꯏꯁꯨ ꯋꯥꯔꯦꯞ ꯂꯧꯕ ꯉꯝꯕ ꯃꯤ ꯑꯃꯗꯤ ꯑꯣꯏꯈ꯭ꯔꯕꯅꯤꯀꯣ꯫ ꯑꯩꯈꯣꯏ ꯃꯅꯤꯄꯨꯔꯁꯦ, ꯃꯔꯨꯑꯣꯏꯅ ꯃꯩꯇꯩꯁꯦ ꯋꯥꯔꯦꯞ ꯂꯧꯕ ꯉꯝꯕ ꯀꯥꯡꯕꯨꯗꯤ ꯑꯣꯏꯈ꯭ꯔꯦꯁꯦ ꯑꯩꯈꯣꯏ ꯄꯔꯥ ꯐꯥꯔꯦꯕꯀꯣ꯫